ꯑꯣꯏꯕ ꯃꯥꯏꯀꯩꯗ ꯊꯝꯕꯤꯒꯗꯕꯅꯤꯀꯣ ꯃꯌꯥꯝ꯫ ꯂꯥꯏꯔꯤꯛ ꯂꯥꯏꯁꯨ ꯇꯝꯕ ꯏꯃꯨꯡꯗ ꯕꯣꯟꯁꯥꯏ ꯊꯝꯕꯁꯦ꯫ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯃꯌꯥꯝ, ꯉꯁꯤꯗꯤ ꯖꯦꯠ ꯄ꯭ꯂꯥꯟꯒꯤ ꯃꯔꯝꯗ ꯚꯤꯗꯤꯑꯣ ꯑꯃ ꯁꯦꯝꯖꯒꯦꯀꯣ꯫ ꯖꯦꯠ ꯄ꯭ꯂꯥꯟ ꯍꯥꯏꯁꯦ ꯑꯁꯤꯒ ꯎꯔꯤꯕ ꯄꯥꯝꯕꯤꯁꯤꯅꯤꯀꯣ ꯃꯌꯥꯝ꯫ ꯍꯧꯖꯤꯛꯀꯤ ꯃꯇꯝꯗ ꯌꯥꯝꯅ ꯊꯥꯅꯔꯛꯂꯤꯀꯣ ꯑꯁꯤꯒꯤ ꯄꯥꯝꯕꯤꯁꯦ꯫ ꯃꯤꯄꯨꯝ ꯈꯨꯗꯤꯡꯃꯛꯅ ꯌꯥꯝꯅ ꯄꯥꯝꯅꯅ ꯊꯥꯅꯔꯛꯏꯕ ꯖꯦꯠ ꯄ꯭ꯂꯥꯟꯁꯦ꯫ ꯑꯗꯣ ꯑꯁꯤꯒꯤ ꯄꯥꯝꯕꯤꯁꯦ ꯊꯥꯔꯒ ꯌꯨꯝꯗ ꯌꯥꯝꯅ ꯐꯩ ꯍꯥꯏꯌꯦꯀꯣ, ꯂꯨꯄꯥ ꯄꯩꯁꯥ ꯆꯪꯕ ꯆꯥꯎꯈꯠꯄ ꯑꯐꯕ ꯑꯣꯏ ꯍꯥꯏꯌꯦꯕꯀꯣ꯫ ꯑꯁꯤ ꯂꯛꯁꯃꯤ ꯄꯣꯙꯥ, ꯀꯨꯕꯦꯔ ꯄꯣꯙꯥꯒꯁꯨ ꯍꯥꯏꯀꯣ꯫ ꯄꯩꯁꯥ ꯄꯥꯝꯕꯤ, ꯂꯛꯁꯃꯤ ꯄꯩꯁꯥ ꯆꯪꯕ ꯄꯥꯝꯕꯤꯅꯦꯅ ꯌꯥꯝꯅ ꯌꯨꯝꯗ ꯊꯥꯕ ꯐꯩ ꯍꯥꯏꯅꯀꯣ, ꯂꯛꯁꯃꯤ ꯄꯣꯙꯥ ꯍꯥꯏꯅ ꯑꯗꯨꯃꯥꯏꯅꯁꯨ ꯍꯥꯏꯅꯩꯀꯣ, ꯖꯦꯠ ꯄ꯭ꯂꯥꯟ ꯍꯥꯏꯅꯀꯣ꯫ ꯑꯗꯣ ꯑꯁꯤꯁꯦ ꯌꯨꯝꯗ ꯊꯥꯕ ꯌꯥꯝꯅ ꯐꯩ꯫ ꯑꯗꯣ ꯃꯌꯥꯝꯁꯨ ꯑꯗꯨꯝ ꯊꯥꯕꯤꯌꯨꯀꯣ꯫ ꯑꯗꯣ ꯑꯁꯤꯁꯦ ꯑꯩꯈꯣꯏꯅ ꯌꯨꯝꯗ ꯁꯤ ꯊꯥꯕ ꯃꯇꯝꯗ ꯑꯩꯈꯣꯏꯒꯤ ꯌꯨꯝꯒꯤ ꯌꯦꯠ ꯊꯪꯕ ꯃꯥꯏꯀꯩꯗ ꯊꯥꯗꯣꯏꯅꯤꯀꯣ꯫ ꯑꯗ ꯑꯩꯅ ꯄꯥꯝꯕꯤꯁꯦ ꯑꯅꯤꯈꯛ ꯊꯥꯖꯕꯅꯤ, ꯁꯤ ꯌꯦꯡꯉꯨ ꯃꯌꯥꯝ꯫ ꯑꯗꯣ ꯑꯁꯤꯒꯤ ꯃꯔꯝꯗ ꯀꯃꯥꯏꯅ ꯊꯥꯒꯗꯒꯦ ꯍꯥꯏꯗꯤꯅꯦ, ꯃꯥꯒꯤ ꯀꯩꯅꯣꯁꯦꯅꯦ, ꯊꯥꯕꯒꯤ ꯃꯑꯣꯡꯁꯦ, ꯑꯩꯈꯣꯏꯒꯤ ꯂꯩꯕꯥꯛꯁꯦ ꯏꯁꯤꯡ ꯌꯥꯝꯅ ꯍꯩꯕꯤꯗꯕꯀꯣ, ꯏꯁꯤꯡꯁꯦ ꯌꯥꯝꯅ ꯍꯩꯕꯤꯒꯅꯨ ꯃꯌꯥꯝ꯫ ꯑꯗꯣ ꯃꯥ ꯅꯨꯡꯁꯥꯗ ꯊꯝꯕꯤꯌꯣꯕꯀꯣ꯫ ꯑꯗꯨ ꯌꯥꯝ ꯀꯟꯅ ꯅꯨꯡꯁꯥꯗꯁꯨ ꯊꯝꯕ ꯅꯠꯇꯦ, ꯌꯥꯝ ꯀꯟꯅ ꯁꯥꯔꯒꯗꯤ ꯄꯨꯡ 2-3ꯈꯛ ꯃꯥꯁꯦ ꯅꯨꯡꯁꯥ ꯆꯥꯔꯒꯗꯤ ꯑꯗꯨꯝ ꯃꯅꯨꯡꯗ ꯀꯩꯅꯣ ꯄꯨꯁꯟꯕꯤꯕꯀꯣ꯫ ꯑꯗ ꯃꯥꯁꯦ ꯑꯗꯨ ꯌꯦꯡꯉꯨ, ꯃꯅꯥꯁꯤꯒꯅꯦ ꯃꯁꯥꯅ ꯏꯁꯤꯡ ꯌꯥꯎꯖꯩꯌꯦꯕ꯫ ꯑꯗꯨꯅ ꯑꯩꯈꯣꯏꯅ ꯃꯉꯣꯟꯗ ꯏꯁꯤꯡ ꯌꯥꯝꯅ ꯍꯩꯕꯒꯤ ꯃꯊꯧ ꯇꯥꯗꯦꯀꯣ꯫ ꯏꯁꯤꯡ ꯌꯥꯝꯅ ꯍꯩꯔꯒꯗꯤ ꯑꯃꯨꯛꯀ ꯄꯥꯝꯕꯤꯁꯦ ꯑꯩꯈꯣꯏꯒꯤ ꯌꯥꯝꯅ ꯆꯣꯠꯂꯒꯅꯦ ꯁꯤꯊꯕ, ꯍꯥꯏꯗꯤ ꯃꯁꯥꯁꯦ ꯀꯩꯅꯣꯝꯃ, ꯃꯅꯥꯒꯁꯦ ꯄꯠꯊꯕ ꯑꯗꯨꯃꯥꯏꯅ ꯑꯣꯏꯕꯅꯤꯀꯣ ꯃꯌꯥꯝ꯫ ꯑꯗꯨꯒ ꯃꯥꯁꯦ ꯅꯨꯡꯁꯥ ꯄꯥꯝꯕꯁꯨ ꯄꯥꯝꯕꯤꯅꯤ, ꯅꯨꯡꯁꯥꯗꯁꯨ ꯌꯥꯝ ꯍꯥꯏꯅꯁꯨ ꯀꯨꯏꯅ ꯊꯝꯕꯤꯗꯕꯀꯣ꯫ ꯄꯨꯡ 2-3ꯈꯛ ꯅꯨꯡꯁꯥꯁꯦ ꯆꯥꯔꯒꯗꯤ ꯑꯗꯨꯝ ꯈꯔ ꯁꯨꯝ ꯌꯥꯝ ꯀꯟꯅꯁꯨ ꯆꯥꯍꯟꯗꯕꯀꯣ꯫ ꯀꯩꯅꯣ ꯑꯩꯈꯣꯏꯒꯤ ꯃꯁꯤ ꯏꯪꯊꯝꯊꯥꯗꯗꯤ ꯈꯔ ꯑꯗꯨꯝ ꯁꯤꯊꯒꯨꯝ ꯑꯗꯨꯃꯥꯏꯅꯁꯨ ꯇꯧꯏꯀꯣ꯫ ꯏꯪꯊꯝꯊꯥꯁꯦ ꯑꯏꯪꯕ ꯃꯇꯝꯁꯦ ꯃꯍꯥꯛꯁꯦ ꯐꯕ ꯋꯥꯠꯂꯤ ꯃꯌꯥꯝ꯫ ꯑꯣꯂꯥꯡ ꯊꯥꯗꯅ ꯐꯕ ꯍꯦꯜꯂꯤ꯫ ꯑꯩꯒꯤꯁꯤꯒ ꯍꯧꯔꯛꯏꯁꯦ ꯆꯍꯤ 4-5ꯔꯣꯝꯗꯤ ꯁꯨꯔꯝꯃꯗ꯭ꯔꯥ ꯈꯪꯗꯦꯕ꯫ ꯐꯅ ꯀꯨꯏꯁꯜꯂꯛꯑꯦ꯫ ꯑꯗꯣ ꯏꯪꯊꯝꯊꯥꯁꯦ ꯃꯥ ꯐꯒꯠꯄ ꯋꯥꯠꯂꯦꯕ ꯏꯪꯕꯁꯤꯒ꯫ ꯑꯣꯂꯥꯡ ꯊꯥꯗꯅ ꯃꯥꯁꯦ ꯐꯕ ꯍꯦꯜꯂꯤꯀꯣ꯫ ꯑꯗꯣ ꯃꯥꯒꯤ ꯀꯩꯅꯣꯁꯦ ꯏꯁꯤꯡ ꯌꯥꯝꯅ ꯆꯥꯏꯕꯤꯗꯕꯀꯣ꯫ ꯑꯗꯣ ꯄꯥꯝꯕꯤꯁꯦ ꯎꯔꯨꯝꯗ ꯊꯥꯔꯒ, ꯑꯗꯨꯒꯩꯗꯤ ꯏꯁꯤꯡ ꯄꯪꯍꯩꯗ ꯍꯩꯔꯒꯗꯤ ꯄꯥꯝꯕꯤ ꯃꯊꯣꯟꯇ ꯁꯤꯊꯈꯤꯅꯦꯕꯀꯣ ꯃꯌꯥꯝ꯫ ꯅꯨꯡꯁꯥꯁꯨ ꯆꯥꯗꯕ, ꯑꯗꯨ ꯏꯁꯤꯡꯁꯨ ꯌꯥꯝꯅ ꯍꯩꯕꯤꯔꯒꯗꯤ ꯄꯥꯝꯕꯤꯁꯦ ꯁꯤꯊꯔꯛꯀꯅꯤ꯫ ꯑꯗꯨꯅ ꯅꯨꯡꯁꯥ ꯆꯥꯍꯟꯕꯤꯌꯨ꯫ ꯑꯩꯈꯣꯏ ꯅꯧꯅ ꯊꯥꯕꯤꯕ ꯏꯆꯤꯜ ꯏꯅꯥꯎꯁꯤꯡꯒꯤꯅ ꯊꯥꯕꯇ ꯉꯥꯏꯔꯤꯉꯩꯗꯕꯨꯗꯤ ꯅꯨꯡꯁꯥꯗ ꯊꯝꯕꯤꯒꯅꯨ ꯍꯥꯏꯕꯀꯣ꯫ ꯑꯗꯣ ꯃꯁꯤ ꯊꯥꯔꯒ ꯌꯥꯝꯅ ꯀꯥꯟꯅꯩ ꯍꯥꯏ꯫ ꯑꯗꯣ ꯊꯥꯕꯒꯤ ꯃꯥꯏꯀꯩꯅ ꯑꯩꯈꯣꯏ ꯃꯩꯇꯩ ꯑꯩꯈꯣꯏꯒꯤꯗꯤ ꯌꯨꯝꯁꯦ ꯅꯣꯡꯄꯣꯛ ꯑꯣꯟꯅ, ꯑꯌꯥꯝꯕ ꯅꯣꯡꯄꯣꯛ ꯑꯣꯟꯅ ꯐꯥꯠꯅꯩꯀꯣ꯫ ꯊꯣꯡꯁꯦ ꯅꯣꯡꯄꯣꯛ ꯑꯣꯜꯂꯦꯕꯀꯣ꯫ ꯑꯗꯣ ꯅꯣꯡꯄꯣꯛ ꯑꯣꯟꯕ ꯊꯣꯡꯒꯤ ꯑꯩꯈꯣꯏꯅ ꯆꯠꯄ ꯊꯣꯛꯄ, ꯌꯨꯝꯗꯒꯤ ꯊꯣꯛꯄ ꯃꯇꯝꯗ ꯑꯣꯏ ꯌꯦꯠ ꯊꯪꯕ ꯃꯥꯏꯀꯩꯗꯀꯣ, ꯈꯥꯒ ꯅꯣꯡꯄꯣꯛꯀꯒꯤ ꯀꯨꯅꯥꯗ ꯑꯁꯤ ꯊꯥꯒꯗꯕ꯫ ꯑꯗꯨꯒ ꯌꯥꯝꯅ ꯑꯐꯕ ꯑꯣꯏꯕꯀꯣ, ꯂꯨꯄꯥ ꯄꯩꯁꯥ ꯆꯥꯎꯈꯠꯄ ꯑꯐꯕ ꯑꯣꯏꯕꯀꯣ꯫ ꯑꯩꯈꯣꯏꯒꯤ ꯈꯥ ꯅꯣꯡꯄꯣꯛ ꯊꯪꯕ ꯃꯥꯏꯀꯩꯗ ꯊꯥꯕꯤꯌꯨ꯫ ꯌꯨꯝꯒꯤ ꯌꯦꯠ ꯊꯣꯡꯗꯒꯤ ꯊꯣꯛꯄ, ꯑꯩꯈꯣꯏꯅ ꯆꯠꯄ ꯊꯣꯛꯄ ꯃꯇꯝꯗ ꯌꯦꯠ ꯑꯣꯏꯕ ꯊꯪꯕ ꯃꯥꯏꯀꯩꯗꯀꯣ꯫ ꯑꯩꯅ ꯑꯃ ꯏꯃꯨꯡꯗ ꯊꯥꯒꯦ ꯍꯥꯏꯅ ꯑꯅꯤ ꯊꯥꯖꯕꯅꯤꯀꯣ, ꯑꯃ ꯏꯟꯗꯣꯔ ꯄ꯭ꯂꯥꯟ ꯑꯣꯏꯅ ꯊꯥꯒꯦ ꯍꯥꯏꯅ꯫ ꯑꯗꯣ ꯃꯌꯥꯝ ꯁꯤ ꯑꯣꯟꯂꯥꯏꯟꯗꯒꯤꯁꯨ ꯑꯗꯨꯝ ꯐꯪꯕꯅꯤꯀꯣ꯫ ꯑꯗꯣ ꯃꯌꯥꯝꯅ ꯂꯩꯔꯒ ꯊꯥꯖꯤꯟꯕꯤꯌꯨ꯫ ꯑꯗꯣ ꯀꯩꯒꯨꯝꯕ ꯊꯥꯔꯒ ꯁꯤꯗꯣꯛꯈꯤꯕ ꯊꯣꯛꯂꯒꯗꯤꯀꯣ ꯃꯌꯥꯝ, ꯑꯩꯈꯣꯏ ꯂꯛꯀꯤ ꯄ꯭ꯂꯥꯟꯁꯦ ꯁꯤꯔꯒ ꯐꯠꯇꯦ ꯍꯥꯏꯅ ꯍꯥꯏꯀꯣ꯫ ꯑꯗꯣ ꯑꯃꯨꯛꯀ ꯅꯧꯅ ꯑꯃꯨꯛ ꯂꯩꯅ ꯊꯥꯖꯤꯟꯕꯤꯌꯣꯕꯀꯣ꯫ ꯑꯗꯣ ꯌꯥꯝꯅ ꯐꯕ ꯑꯣꯏꯕ ꯌꯨꯝꯗ꯫ ꯑꯗꯨꯒ ꯃꯅꯥ ꯑꯀꯪꯕꯒ ꯌꯥꯎꯔꯒꯗꯤ ꯃꯌꯥꯝ ꯀꯣ, ꯑꯀꯪ ꯈꯣꯜꯍꯟꯕ ꯑꯀꯪꯕꯒ ꯌꯥꯎꯔꯒꯗꯤ ꯂꯧꯊꯣꯛꯄꯤꯌꯨ꯫ ꯁꯤꯗꯕ ꯄꯠꯊꯕꯁꯦ ꯊꯝꯕꯤꯗꯕꯀꯣ꯫ ꯃꯌꯥꯝ ꯎꯔꯨꯝꯗ ꯊꯥꯔꯒ ꯏꯁꯤꯡ ꯄꯪꯍꯩꯗ ꯍꯩꯔꯗꯤꯅꯦ, ꯃꯅꯥꯁꯦ ꯃꯊꯣꯝꯇ ꯀꯦꯟꯊꯔꯛꯅ ꯄꯠꯊꯔꯛꯄꯅꯤ, ꯁꯤꯊꯔꯛꯄꯅꯤꯀꯣ ꯃꯌꯥꯝ꯫ ꯑꯗꯨꯅ ꯃꯅꯥꯁꯦ ꯎꯔꯨꯝꯗ, ꯅꯨꯡꯁꯥ ꯆꯥꯍꯟꯕꯤꯌꯣꯕ ꯄꯥꯝꯕꯤꯁꯦ꯫ ꯑꯣꯂꯥꯡ ꯊꯥꯒꯤ ꯌꯥꯝ ꯑꯀꯟꯕ ꯅꯨꯡꯁꯥꯗꯨꯒꯗꯤ ꯑꯗꯨꯝ ꯈꯔꯗꯤ ꯌꯦꯡꯉ ꯆꯥꯍꯟꯕꯤꯌꯣ꯫ ꯑꯗꯣ ꯁꯨꯃꯥꯏꯅ ꯊꯣꯡ, ꯑꯩꯈꯣꯏꯅ ꯌꯨꯝꯗꯒꯤ ꯊꯣꯛꯄ ꯃꯥꯡꯒꯣꯟꯗ ꯈꯥ ꯅꯣꯡꯄꯣꯛ ꯑꯣꯏꯕ ꯃꯥꯏꯀꯩꯗ ꯊꯝꯕꯤꯒꯗꯕꯅꯤꯀꯣ ꯃꯌꯥꯝ꯫ ꯈꯥ ꯅꯣꯡꯄꯣꯛ ꯀꯨꯅꯥ ꯑꯗꯨꯒ ꯊꯝꯕꯤꯕꯀꯣ꯫ ꯑꯗ ꯑꯩꯒꯤ ꯄꯥꯝꯕꯤꯁꯦ ꯃꯊꯛꯂꯣꯝꯗ ꯈꯔ ꯋꯥꯡꯈꯠꯂꯦꯕꯀꯣ꯫ ꯑꯩꯅ ꯃꯈꯥꯔꯣꯝꯗ ꯈꯔ ꯀꯛꯊꯠꯈ꯭ꯔꯦ꯫ ꯑꯗꯨꯒ ꯑꯗꯣ ꯁꯨꯃꯥꯏꯅ ꯃꯅꯥ ꯅꯥꯄꯨ ꯀꯥꯕꯁꯦ ꯂꯧꯊꯣꯛꯄꯤꯌꯨꯀꯣ ꯃꯌꯥꯝ꯫ ꯅꯥꯄꯨ ꯀꯥꯕ ꯃꯅꯥ ꯄꯠꯊꯔꯛꯄ, ꯄꯨꯝꯊꯔꯛꯄꯁꯦ ꯂꯧꯊꯣꯛꯄꯤꯌꯣ꯫ ꯑꯐꯕꯒꯤ ꯊꯥꯕꯅꯤꯅ ꯑꯐꯕ ꯇꯧꯕꯤꯌꯨ ꯃꯌꯥꯝ, ꯑꯃꯥꯡ ꯑꯁꯣꯏ ꯇꯧꯕꯤꯗꯕꯀꯣ, ꯁꯦꯡꯅ ꯊꯥꯕꯤꯕꯀꯣ꯫ ꯍꯥꯏꯗꯤ ꯑꯉꯥꯡ ꯂꯩꯕ ꯈꯪꯗꯦ, ꯑꯍꯟꯁꯤꯡꯁꯨ ꯉꯥꯏꯀꯣ, ꯂꯛꯀꯤ ꯄ꯭ꯂꯥꯟꯒꯤꯇꯁꯨ ꯅꯠꯇꯦ, ꯑꯇꯣꯞꯄ ꯂꯩ ꯄꯥꯝꯕꯤꯁꯤꯡꯗꯁꯨꯀꯣ, ꯏꯁꯤꯡ ꯍꯩꯖꯤꯟꯕ, ꯆꯤꯟ ꯇꯦꯡꯗꯣꯛꯑꯒ ꯑꯣꯠꯁꯟꯕ ꯈꯣꯠꯆꯟꯕ ꯑꯗꯨꯒꯨꯝꯕꯀꯣ, ꯀ꯭ꯋꯥ ꯆꯥꯔꯒ ꯃꯐꯝ ꯃꯔꯥꯡ ꯅꯥꯏꯗꯕ ꯑꯗꯨꯒꯨꯝꯕꯒꯁꯦ ꯑꯩꯗꯤ ꯌꯥꯝ ꯅꯨꯡꯉꯥꯏꯖꯗꯦꯕ꯫ ꯂꯩ ꯄꯥꯝꯕꯤꯗ ꯈꯪꯗꯦ, ꯃꯐꯝ ꯆꯥꯗꯕꯗꯀꯣ꯫ ꯑꯗꯨꯃꯥꯏꯅ ꯑꯃꯥꯡ ꯑꯁꯣꯏ ꯐꯠꯇ ꯍꯥꯎꯗꯤ ꯇꯧꯕꯤꯗꯕꯀꯣ, ꯁꯦꯡꯅ ꯊꯥꯕꯤꯕꯀꯣ꯫ ꯑꯗꯨꯃꯥꯏꯅ ꯁꯦꯡꯅ ꯊꯝꯃꯒꯗꯤ ꯑꯐꯕ ꯑꯣꯏꯒꯅꯤ ꯍꯥꯏꯅ ꯈꯜꯂꯦꯕꯀꯣ ꯃꯌꯥꯝ꯫ ꯑꯗꯣ ꯑꯩꯈꯣꯏꯒꯤ ꯀꯩꯅꯣꯁꯤꯁꯨꯅꯦ, ꯁꯦ, ꯑꯦꯂꯣꯕꯦꯔꯥꯁꯤꯁꯨ ꯌꯥꯝꯅ ꯑꯐꯕ ꯂꯛꯀꯤ ꯄ꯭ꯂꯥꯟꯅꯤ ꯃꯌꯥꯝ꯫ ꯑꯗꯨꯒ ꯑꯄꯔꯥꯖꯤꯇꯥꯁꯤꯁꯨ ꯑꯐꯕ ꯂꯛꯀꯤ ꯄ꯭ꯂꯥꯟꯅꯤ꯫ ꯑꯄꯔꯥꯖꯤꯇꯥ ꯌꯨꯝꯗ ꯊꯥꯕꯁꯨ ꯐꯩꯀꯣ ꯃꯌꯥꯝ꯫ ꯑꯗꯨꯅꯦ ꯑꯩꯅ ꯁꯨꯝ ꯑꯐꯕ ꯄꯥꯝꯕꯤ ꯑꯇꯩꯁꯨ ꯑꯗꯨꯝ ꯈꯔ ꯁꯤꯌꯥꯔ ꯇꯧꯖꯔꯛꯄꯅꯤ ꯃꯌꯥꯝꯗꯀꯣ꯫ ꯌꯨꯝꯗ ꯊꯥꯕ ꯐꯕꯁꯦ ꯑꯩꯈꯣꯏꯒꯤ ꯑꯣꯛꯁꯤꯖꯦꯟ ꯄꯤꯕ ꯑꯐꯕ ꯑꯣꯏꯕꯀꯣ꯫ ꯀꯩꯅꯣꯁꯤꯁꯨ, ꯁ꯭ꯅꯦꯛ ꯄ꯭ꯂꯥꯟꯁꯤꯁꯨ ꯊꯥꯕ ꯐꯩ ꯌꯨꯝꯗ꯫ ꯑꯗꯨꯒ ꯑꯩꯅ ꯁꯤꯒ ꯑꯃ ꯄꯥꯝꯕꯤꯁꯦ, ꯃꯣꯔ ꯄꯪꯈ ꯍꯥꯏꯅ ꯋꯥꯍꯣꯡ ꯃꯇꯨ ꯃꯥꯟꯕꯅꯦꯕꯀꯣ꯫ ꯑꯁꯤꯒꯤ ꯄꯥꯝꯕꯤꯁꯤꯁꯨ ꯊꯥꯕ ꯌꯨꯝꯗ ꯌꯥꯝꯅ ꯐꯩ ꯍꯥꯏꯕꯀꯣ꯫ ꯑꯁꯤꯁꯨ ꯑꯗꯨꯝ ꯊꯥꯕꯤꯌꯨ ꯃꯌꯥꯝ꯫ ꯑꯗꯨꯒ ꯂꯛꯀꯤ ꯄ꯭ꯂꯥꯟꯁꯦ ꯁꯤꯍꯟꯕꯤꯒꯅꯨ ꯃꯌꯥꯝ꯫ ꯑꯗ ꯁꯅꯥꯔꯩꯁꯨ ꯊꯥꯕ ꯐꯩ, ꯀꯐꯣꯏꯁꯤꯁꯨ ꯌꯨꯝꯗ ꯊꯥꯕ ꯐꯩ ꯍꯥꯏꯕꯅꯤ ꯃꯌꯥꯝ꯫ ꯑꯗꯣ ꯃꯌꯥꯝ, ꯖꯦꯠ ꯄ꯭ꯂꯥꯟꯒꯤ ꯃꯔꯝꯗ, ꯑꯗꯨꯒ ꯑꯩꯈꯣꯏꯒꯤ ꯕꯣꯟꯁꯥꯏ ꯊꯥꯕꯒꯤ ꯃꯔꯝꯗ ꯑꯩꯅ ꯈꯪꯖꯕ ꯈꯤꯇꯪꯒ ꯃꯌꯥꯝꯗ ꯁꯤꯌꯥꯔ ꯇꯧꯖꯒꯦꯀꯣ ꯃꯌꯥꯝ꯫ ꯃꯌꯥꯝꯗ ꯈꯤꯇꯪ ꯀꯥꯟꯅꯕ ꯑꯣꯏꯔꯒꯗꯤꯀꯣ꯫ ꯑꯗꯣ ꯑꯩꯅ ꯖꯦꯠ ꯄ꯭ꯂꯥꯟꯁꯦ ꯑꯩꯅ ꯉꯁꯥꯏꯁꯨ ꯍꯥꯏꯗꯨꯅꯀꯣ, ꯏꯟꯗꯣꯔ ꯄ꯭ꯂꯥꯟ ꯑꯣꯏꯅꯁꯨ ꯊꯥꯕ ꯌꯥꯏꯀꯣ꯫ ꯑꯗꯨꯒ ꯏꯟꯗꯣꯔ ꯄ꯭ꯂꯥꯟꯗ ꯑꯣꯏꯔꯒꯁꯨ ꯃꯔꯛ ꯃꯔꯛꯇ ꯄꯨꯊꯣꯛꯅ ꯅꯨꯡꯁꯥ ꯆꯥꯍꯟꯕꯤꯕꯀꯣ꯫ ꯑꯗꯨꯒ ꯑꯩꯈꯣꯏꯒꯤ ꯕꯣꯟꯁꯥꯏ ꯍꯥꯏꯅ ꯑꯩꯈꯣꯏ ꯖꯦꯠ ꯄ꯭ꯂꯥꯟꯁꯦ ꯑꯩꯈꯣꯏꯅ ꯃꯇꯣꯟ ꯀꯛꯏꯁꯦ, ꯑꯩꯅ ꯅꯍꯥꯟꯋꯥꯏ ꯃꯇꯣꯟꯁꯦ ꯀꯠꯇꯤꯡ ꯇꯧꯈꯤꯕꯩꯅꯦꯕꯀꯣ꯫ ꯑꯗꯨꯒ ꯀꯣꯂꯣꯝ ꯇꯧꯈꯤꯕꯩꯅꯦ꯫ ꯑꯗꯣ ꯀꯩꯅꯣ, ꯑꯗꯨ ꯑꯩꯅ ꯈꯔꯅꯤꯁꯦ ꯎꯔꯨꯝꯗ ꯊꯝꯃꯨꯔꯦꯀꯣ꯫ ꯅꯤꯅꯤ ꯍꯨꯝꯅꯤꯒꯨꯝꯕ ꯅꯨꯡꯁꯥ ꯑꯃꯐꯥꯎ ꯆꯥꯍꯜꯂꯨꯗ꯭ꯔꯦ꯫ ꯑꯗꯨꯗꯩꯗꯤ ꯃꯅꯥꯒꯁꯦ ꯈꯔ ꯏꯄꯤꯛ ꯄꯤꯛꯁꯟꯅ ꯃꯑꯣꯡ ꯑꯃꯁꯨ ꯇꯧꯔꯦ ꯃꯌꯥꯝ꯫ ꯑꯗꯣ ꯑꯩꯈꯣꯏ ꯕꯣꯟꯁꯥꯏꯒꯤ ꯃꯔꯝꯗ ꯑꯩꯅ ꯈꯤꯇꯪ ꯍꯥꯏꯖꯒꯦꯀꯣ ꯃꯌꯥꯝ꯫ ꯑꯩꯅ ꯍꯥꯟꯅ ꯌꯨꯇꯨꯕꯇꯒꯤ ꯈꯪꯖꯈꯤꯕꯀꯣ, ꯇꯥꯈꯤꯕꯅꯦ꯫ ꯕꯣꯟꯁꯥꯏ ꯊꯝꯕꯁꯦ ꯑꯩꯈꯣꯏꯒꯤ ꯂꯥꯏꯔꯤꯛ ꯂꯥꯏꯁꯨ ꯇꯝꯂꯤꯕ, ꯆꯥꯎꯈꯠꯂꯛꯂꯤꯕ ꯑꯉꯥꯡꯁꯤꯡ, ꯍꯥꯏꯗꯤ ꯂꯥꯏꯔꯤꯛ ꯂꯥꯏꯁꯨ ꯇꯝꯕ ꯏꯃꯨꯡꯗ ꯕꯣꯟꯁꯥꯏ ꯊꯝꯕꯁꯦ ꯐꯠꯇꯦ ꯍꯥꯏꯅꯀꯣ꯫ ꯍꯥꯏꯗꯤ ꯑꯩꯈꯣꯏꯅ ꯀꯛꯊꯠꯂ ꯀꯛꯊꯠꯂꯒ ꯋꯥꯡꯍꯟꯗꯅ ꯊꯝꯕꯁꯤꯕꯨ ꯕꯣꯟꯁꯥꯏ ꯍꯥꯏꯅ, ꯁꯨꯃꯥꯏꯅ ꯕꯣꯟ ꯁꯥꯍꯟꯅ ꯊꯝꯕꯁꯤꯕꯨ ꯕꯣꯟꯁꯥꯏ ꯍꯥꯏꯅ ꯍꯥꯏꯕꯗꯣ ꯑꯩꯈꯣꯏ ꯀꯛꯊꯠꯄ ꯍꯥꯏꯗꯤ ꯑꯩ ꯃꯥꯒꯤ ꯋꯥꯈꯜꯂꯣꯟꯁꯦ ꯑꯩꯈꯣꯏ ꯂꯥꯏꯔꯤꯛ ꯇꯝꯈꯠꯂꯛꯏꯕ, ꯏꯟꯈꯠꯂꯛꯏꯕ, ꯃꯥꯗꯤ ꯑꯐꯕ ꯑꯀꯥꯕ ꯇꯥꯜꯂꯛꯏꯅꯦꯕꯀꯣ꯫ ꯑꯐꯕ ꯑꯀꯥꯕ ꯑꯋꯥꯡꯕ ꯇꯥꯟꯈꯠꯂꯛꯏꯕꯅꯤꯀꯣ ꯂꯥꯏꯔꯤꯛ ꯇꯝꯕ ꯑꯉꯥꯡꯁꯤꯡ ꯌꯨꯝꯗ ꯂꯩꯕ ꯍꯥꯏꯁꯦ꯫ ꯑꯗꯣ ꯂꯥꯏꯔꯤꯛ ꯇꯝꯕ ꯑꯉꯥꯡꯁꯤꯡ ꯂꯩꯕ ꯃꯇꯝꯗ ꯑꯩꯈꯣꯏꯒꯤ ꯕꯣꯟꯁꯥꯏꯁꯦ, ꯏꯃꯨꯡꯗ ꯕꯣꯟꯁꯥꯏꯁꯦ ꯊꯝꯕꯤꯒꯅꯨ ꯍꯥꯏꯀꯣ꯫ ꯑꯩꯅ ꯃꯇꯣꯟ ꯑꯃꯗꯤ ꯁꯨꯃꯥꯏꯅ ꯋꯥꯡꯉꯤꯁꯦ꯫ ꯑꯗꯣ ꯃꯌꯥꯝꯅ ꯀꯛꯊꯠꯂꯒ ꯕꯣꯟꯁꯥꯏ ꯁꯥꯗ꯭ꯔꯒꯁꯨ ꯑꯗꯨꯝ ꯊꯥꯕꯤꯒꯦꯗꯤ ꯌꯥꯏꯀꯣ꯫ ꯁꯦꯝꯅꯤꯡꯕ ꯃꯑꯣꯡꯗ ꯁꯦꯝꯕ ꯌꯥꯕꯅꯤ ꯃꯌꯥꯝ꯫ ꯖꯦꯠ ꯄ꯭ꯂꯥꯟꯁꯦ ꯗꯤꯖꯥꯏꯟ ꯇꯧꯔꯒ ꯃꯑꯣꯡ ꯃꯑꯣꯡ ꯃꯌꯥꯝꯗ ꯊꯥꯗꯣꯛꯄ ꯁꯦꯝꯕ ꯌꯥꯕꯅꯦꯕꯀꯣ꯫ ꯖꯦꯠ ꯄ꯭ꯂꯥꯟꯗꯁꯨ ꯅꯠꯇꯕ ꯑꯇꯣꯞꯄ ꯃꯌꯥꯝ ꯑꯃ ꯕꯣꯟꯁꯥꯏ ꯂꯩꯅ ꯀꯛꯑꯒ ꯊꯥꯕ, ꯑꯗꯨꯃꯥꯏꯅ ꯕꯣꯟꯁꯥꯏꯁꯦ ꯂꯥꯏꯔꯤꯛ ꯇꯝꯕ ꯂꯩꯕ ꯑꯉꯥꯡꯁꯤꯡ, ꯂꯥꯏꯔꯤꯛ ꯇꯝꯈꯠꯂꯛꯏꯕ ꯏꯃꯨꯡꯗ ꯕꯣꯟꯁꯥꯏ ꯊꯝꯕ ꯐꯠꯇꯦ ꯀꯥꯏꯅꯒ ꯁꯨꯝ ꯇꯥꯈꯤ꯫ ꯀꯌꯥꯝ ꯆꯨꯝꯕ ꯂꯥꯟꯕꯗꯤ ꯈꯪꯗ꯭ꯔꯦꯀꯣ ꯃꯌꯥꯝ꯫ ꯑꯗꯨꯅꯤ ꯃꯌꯥꯝ, ꯑꯩꯅ ꯑꯈꯪꯕ ꯈꯔ ꯑꯗꯨꯝ ꯃꯌꯥꯝꯗ ꯁꯤꯌꯥꯔ ꯇꯧꯖꯕꯅꯤ꯫ ꯀꯌꯥꯝ ꯆꯨꯝꯕ ꯂꯥꯟꯕꯗꯤ ꯈꯪꯗꯦꯀꯣ, ꯃꯤꯑꯣꯏꯕꯒꯤ ꯑꯗꯨꯝ ꯃꯥꯏ ꯃꯥꯏꯒꯤ ꯋꯥꯈꯜ ꯍꯥꯏꯗꯨꯅꯤꯀꯣ꯫ ꯑꯗꯣ ꯌꯦꯡꯕꯤꯔꯤꯕ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯃꯌꯥꯝ ꯂꯥꯏꯛ ꯇꯧꯁꯟꯕꯤꯔꯝꯃꯨ, ꯁꯕꯁꯀ꯭ꯔꯥꯏꯕ ꯇꯧꯗꯕ ꯏꯆꯤꯟ ꯏꯅꯥꯎꯁꯤꯡꯅ ꯊꯦꯡꯅꯕꯤꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯔꯝꯃꯨ꯫ Thanks for watching. ꯃꯌꯥꯝ ꯄꯨꯝꯅꯃꯛ ꯑꯩꯒꯤ ꯚꯤꯗꯤꯑꯣ ꯌꯦꯡꯕꯤꯔꯤꯕ ꯏꯆꯤꯟ ꯏꯅꯥꯎ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ꯫ ꯃꯊꯪꯒꯤ ꯚꯤꯗꯤꯑꯣꯗ ꯑꯃꯨꯛ ꯊꯦꯡꯅꯁꯤ ꯃꯌꯥꯝ꯫ ꯌꯦꯡꯕꯗ ꯅꯨꯡꯉꯥꯏꯕꯤꯕ ꯇꯥꯔꯒꯗꯤ ꯂꯥꯏꯛ, ꯀꯃꯦꯟ, ꯁꯕꯁꯀ꯭ꯔꯥꯏꯕ ꯇꯧꯁꯟꯕꯤꯔꯝꯃꯨ, ꯁꯤꯌꯥꯔ ꯇꯧꯕꯤꯌꯨ꯫ Thanks for watching ꯃꯌꯥꯝ꯫